ꯑꯩꯅ ꯉꯁꯤ ꯚꯤꯗꯤꯑꯣꯗ ꯊꯝꯖꯅꯤꯡꯉꯤꯁꯦ ꯑꯩꯈꯣꯏꯒꯤ ꯑꯗꯣꯝꯅ ꯇꯧꯔꯤꯕ ꯊꯕꯛꯁꯤꯗꯀꯣ ꯑꯩꯈꯣꯏꯁꯦ ꯀꯌꯥꯝ ꯌꯥꯝꯅ ꯃꯥꯏ ꯄꯥꯛꯑꯦ ꯀꯌꯥꯝ ꯌꯥꯝꯅ ꯑꯩꯒꯤ ꯊꯕꯛꯁꯤꯗ ꯏꯝꯄ꯭ꯔꯨꯞ ꯑꯣꯏꯔꯦ ꯍꯥꯏꯕꯁꯦ ꯀꯔꯝꯍꯥꯏꯅ ꯈꯪꯒꯗꯒꯦ ꯍꯥꯏꯕꯁꯤꯅꯦꯕ. ꯑꯗꯣ ꯁꯣꯝꯁꯨ ꯁꯨꯝ ꯈꯟꯖꯟꯕꯤꯌꯨꯅꯦ, ꯀꯔꯝꯍꯥꯏꯅ ꯑꯗꯣꯝꯅ ꯇꯧꯔꯤꯕ ꯊꯕꯛꯁꯦ ꯀꯌꯥꯝ ꯌꯥꯝꯅ ꯃꯥꯏ ꯄꯥꯛꯑꯦ, ꯀꯌꯥꯝ ꯌꯥꯝꯅ ꯑꯩꯈꯣꯏꯒꯤ ꯊꯕꯛꯁꯦ ꯈꯨꯃꯥꯡ ꯆꯥꯎꯁꯜꯂꯦ ꯍꯥꯏꯕꯁꯦ ꯀꯔꯝꯍꯥꯏꯅ ꯈꯪꯒꯟꯕ ꯌꯥꯏ ꯍꯥꯏꯕꯁꯦ ꯁꯨꯝ ꯊꯤꯕꯤꯌꯣꯕ ꯁꯨꯝ. ꯑꯗꯨ ꯇꯁꯦꯡꯒꯤ ꯆꯨꯝꯅ ꯑꯩꯈꯣꯏꯒꯤ ꯀꯩꯅꯣꯒꯤ ꯃꯇꯨꯡ ꯏꯟꯅ ꯍꯥꯏꯇꯥꯔꯦꯀꯣ, ꯑꯩꯈꯣꯏꯒꯤ ꯔꯤꯁꯔꯁꯀꯤ ꯃꯇꯨꯡ ꯏꯟꯅ ꯑꯩꯈꯣꯏꯅ ꯁꯨꯝ ꯅꯠꯇ꯭ꯔꯒ ꯄꯥꯖꯔꯨꯕ ꯅꯠꯇ꯭ꯔꯒ ꯃꯣꯇꯤꯚꯦꯁꯟ ꯁ꯭ꯄꯤꯀꯔ ꯃꯌꯥꯝꯁꯤꯒꯤ ꯃꯇꯨꯡ ꯏꯟꯅꯗꯤ ꯃꯣꯏꯅ ꯍꯥꯏꯁꯦ ꯑꯇꯩ ꯅꯠꯇꯦꯕ. ꯑꯩꯈꯣꯏꯅ ꯇꯧꯔꯤꯕ ꯊꯕꯛ, ꯑꯩꯈꯣꯏꯅ ꯁꯥꯒꯠꯂꯤꯕ ꯋꯥꯈꯜꯗꯨꯗ ꯑꯩꯈꯣꯏꯅ ꯇꯧꯔꯤꯕ ꯍꯧꯖꯤꯛ ꯍꯧꯖꯤꯛ ꯍꯣꯠꯅꯔꯤꯕ ꯊꯕꯛꯁꯤꯗ ꯑꯩꯈꯣꯏꯒꯤ ꯀꯩ ꯍꯥꯏꯇꯥꯔꯦ, ꯃꯤꯅ ꯑꯌꯦꯠꯄ ꯄꯤꯔꯛꯄ, ꯍꯥꯏꯗꯤ ꯅꯦꯒꯦꯇꯤꯞ ꯀꯃꯥꯟ ꯄꯤꯔꯛꯄ, ꯅꯦꯒꯦꯇꯤꯞ ꯀꯃꯦꯟ ꯄꯤꯔꯛꯄ, ꯑꯗꯒꯤꯗꯤ ꯅꯪ ꯇꯧꯔꯤꯗꯣ ꯑꯣꯏꯔꯣꯏ, ꯋꯥꯊꯤ ꯋꯥꯔꯦꯝꯅꯤ ꯍꯥꯏꯅ ꯑꯁꯤꯒꯨꯝꯕ ꯃꯌꯥꯝ ꯑꯃ ꯍꯥꯏꯔꯛꯄ ꯇꯧꯔꯛꯄ, ꯃꯤ ꯌꯥꯝꯗ꯭ꯔꯕꯗ ꯃꯤ 5-10 ꯍꯥꯏꯔꯛꯑꯕꯀꯣ ꯑꯗꯣꯝꯅ ꯄꯨꯛꯅꯤꯡ ꯆꯪꯅ ꯇꯧꯔꯤꯕ ꯊꯕꯛꯇꯨꯗ, ꯑꯗꯨ ꯑꯣꯏꯇꯥꯔꯗꯤ ꯑꯗꯣꯝꯁꯦ ꯑꯗꯨꯒꯤ ꯂꯝꯕꯤꯗꯨꯗ ꯑꯗꯣꯝꯅ ꯇꯧꯔꯤꯕ ꯊꯕꯛꯇꯨꯗ ꯃꯥꯏ ꯄꯥꯛꯄ ꯌꯥꯕꯒꯤ ꯆꯥꯡꯁꯦ ꯌꯥꯝ ꯋꯥꯡꯅ ꯂꯩꯔꯕꯅꯦꯕ. ꯑꯗꯣꯝꯁꯦ ꯑꯆꯨꯝꯕ ꯂꯝꯕꯤꯗ ꯆꯠꯂꯕꯅꯦ ꯍꯥꯏꯕꯁꯦ ꯑꯗꯣꯝ ꯑꯗꯨꯗ ꯊꯥꯖꯕꯤꯗꯧꯅꯦꯕ. ꯍꯥꯏꯗꯤ ꯑꯗꯣꯝꯅ ꯇꯧꯕ ꯊꯕꯛꯇꯨꯗ ꯌꯦꯜꯂꯛꯇ꯭ꯔꯕ, ꯀꯩꯝꯇ ꯀꯃꯦꯟ ꯂꯥꯛꯇ꯭ꯔꯕ, ꯑꯗꯨ ꯑꯣꯏꯇꯥꯔꯗꯤ ꯑꯗꯣꯝ ꯇꯧꯔꯤꯕ ꯊꯕꯛꯇꯣ ꯃꯥꯏ ꯄꯥꯛꯄꯒꯤ ꯆꯥꯡꯁꯦ ꯌꯥꯝꯅ ꯅꯦꯝꯃꯕꯅꯦꯕ. ꯍꯥꯏꯗꯤ ꯑꯗꯣꯝꯅ ꯚꯤꯖꯟ ꯑꯃ ꯁꯥꯒꯠꯂꯒ, ꯍꯥꯏꯗꯤ ꯑꯗꯣꯝꯅ ꯋꯥꯈꯜ ꯑꯃ ꯁꯥꯒꯠꯂꯒ ꯎꯔꯤꯕ ꯋꯥꯈꯜꯗꯣ ꯃꯣꯏꯅ ꯎꯕ ꯐꯪꯗꯕꯩꯅꯦꯕ. ꯑꯗꯨꯅꯅꯦꯕ ꯃꯈꯣꯏꯅ ꯑꯗꯣꯝꯅ ꯇꯧꯔꯤꯕ ꯊꯕꯛꯇ ꯑꯩꯈꯣꯏꯒꯤ ꯅꯦꯒꯦꯇꯤꯞ ꯀꯃꯦꯟ ꯃꯌꯥꯝ ꯑꯃ ꯄꯤꯔꯛꯏꯁꯦ. ꯑꯣꯏꯔꯣꯏ, ꯇꯧꯔꯨꯅꯨ, ꯀꯥꯟꯅꯗꯕꯗ ꯃꯇꯝ ꯃꯥꯡꯍꯟꯕ, ꯁꯤꯒꯨꯝꯕ ꯁꯦꯟ ꯃꯥꯡꯍꯟꯕ ꯍꯥꯏꯅ ꯃꯣꯏꯅ ꯍꯥꯏꯔꯛꯏꯁꯦ. ꯀꯩꯒꯤꯅꯣ ꯍꯥꯏꯕ ꯃꯇꯝꯗ ꯑꯩꯈꯣꯏꯅ ꯁꯥꯒꯠꯂꯤꯕ ꯋꯥꯈꯜꯗꯣ ꯃꯣꯏꯅ ꯎꯕ ꯐꯪꯗꯕꯩꯅꯦꯕ. ꯑꯁꯨꯃꯥꯏꯅ ꯍꯦꯛ ꯍꯥꯏꯔꯛꯑꯕ, ꯑꯗꯣꯝꯅ ꯇꯧꯔꯤꯕ ꯊꯕꯛꯇ ꯑꯌꯦꯠꯄ ꯄꯤꯔꯛꯑꯕꯗꯣ, ꯑꯗꯣꯝ ꯑꯆꯨꯝꯕ ꯂꯝꯕꯤꯗ ꯆꯠꯂꯕꯅꯤ ꯍꯥꯏꯕꯁꯦ ꯑꯗꯣꯝ ꯊꯥꯖꯕꯤꯒꯗꯧꯅꯦꯕ. ꯑꯗꯨꯅ ꯀꯔꯤꯝꯇ ꯆꯤꯡꯅꯕꯤꯒꯅꯨ, ꯉꯥꯡꯖꯁꯅꯨ, ꯃꯤꯅ ꯉꯥꯡꯅꯤꯡꯕ ꯉꯥꯡꯁꯅꯨ, ꯍꯥꯏꯅꯤꯡꯕ ꯍꯥꯏꯖꯁꯅꯨꯀꯣ. ꯑꯗꯨꯒ ꯑꯗꯣꯝꯒꯤ ꯋꯥꯈꯜꯗꯨꯗ ꯍꯣꯡꯕ ꯂꯩꯇꯅ ꯑꯗꯣꯝꯅ ꯎꯔꯤꯕ ꯒꯣꯜꯗꯣ ꯑꯗꯨꯝ ꯐꯖꯅ ꯐꯪꯅꯕ ꯑꯗꯨꯝ ꯆꯠꯄ ꯉꯝꯗ꯭ꯔꯁꯨꯀꯣ, ꯑꯩꯈꯣꯏꯒꯤ ꯎꯞꯄꯒꯗ ꯑꯣꯏꯔꯁꯨ ꯑꯗꯨꯝ ꯆꯠꯂꯨ ꯍꯥꯏꯔꯤꯁꯤ. ꯃꯤꯅ ꯆꯦꯟꯕ ꯉꯝꯗ꯭ꯔꯒꯁꯨ ꯆꯠꯂꯨ, ꯆꯠꯄ ꯉꯝꯗ꯭ꯔꯒꯁꯨ ꯐꯝꯆꯤꯠ ꯆꯠꯂꯨ ꯍꯥꯏꯁꯦ. ꯐꯝꯆꯤꯠ ꯆꯠꯄ ꯉꯝꯗ꯭ꯔꯒꯁꯨ ꯍꯤꯞꯄꯒ ꯊꯔꯣ ꯃꯔꯣ ꯑꯣꯟꯒꯦꯔꯥ, ꯑꯗꯣꯝꯅ ꯌꯧꯅꯕ, ꯑꯗꯣꯝꯒꯤ ꯄꯟꯊꯨꯡꯗꯨ ꯌꯧꯅꯕ ꯑꯗꯨꯝ ꯆꯠꯄꯤꯌꯣꯕ. ꯑꯗꯨꯒ ꯅꯣꯡꯃ ꯅꯣꯡꯃꯗꯤ ꯑꯗꯨꯝ ꯁꯨꯡꯁꯣꯏ ꯁꯣꯏꯗꯅ ꯑꯐꯪꯕ ꯍꯥꯏꯕꯗꯨ ꯑꯗꯨꯝ ꯁꯨꯡꯁꯣꯏ ꯁꯣꯏꯗꯅ ꯃꯥꯏ ꯄꯥꯛꯄ ꯍꯥꯏꯕꯗꯨ ꯑꯗꯨꯝ ꯑꯣꯏꯒꯅꯦꯕ. ꯑꯗꯨ ꯅꯣꯡꯃ ꯅꯣꯡꯃ ꯍꯥꯏꯅ ꯑꯩꯅ ꯃꯃꯥꯡꯒꯤ ꯚꯤꯗꯤꯑꯣꯗ ꯑꯗꯨꯝ ꯊꯝꯖꯩꯀꯣ. ꯑꯗꯨꯅ ꯅꯣꯡꯃ ꯅꯣꯡꯃ ꯍꯥꯏꯕꯁꯦ ꯑꯗꯨꯝ ꯂꯥꯛꯀꯗꯧ ꯅꯠꯇꯦ. ꯑꯗꯨꯒ ꯑꯗꯣꯝꯅ ꯗꯦꯠ ꯄꯤꯔꯒ, ꯗꯦꯠꯂꯥꯏꯟ ꯄꯤꯔꯒ ꯊꯝꯕꯤꯌꯣꯕ. 1 day ꯈꯛꯇꯪ ꯍꯥꯏꯕ ꯅꯠꯇꯕꯀꯣ, ꯗꯦꯠꯇꯣ ꯐꯤꯛꯁ ꯇꯧꯔꯒ ꯊꯝꯕꯤꯌꯣꯕ. ꯑꯗꯨꯒꯤ ꯗꯦꯠꯇꯣ ꯑꯗꯨꯝ ꯌꯧꯔꯛꯑꯀꯥꯟꯗ ꯑꯗꯨꯝ ꯁꯨꯡꯁꯣꯏ ꯁꯣꯏꯗꯅ ꯃꯥꯏ ꯄꯥꯛꯅꯕꯗ ꯑꯗꯨꯝ ꯑꯗꯨꯛꯀꯤ ꯃꯇꯤꯛ ꯀꯌꯥ ꯆꯤꯛꯇꯅ, ꯑꯗꯩꯗꯤ ꯀꯩꯅꯣ ꯇꯧꯅ ꯍꯣꯠꯅꯕꯤꯌꯣꯕ, ꯑꯗꯨꯝ ꯊꯋꯥꯏ ꯌꯥꯎꯅ. ꯅꯤꯡꯍꯟꯅꯕꯤꯒꯅꯨ, ꯑꯗꯣꯝꯒꯤ ꯃꯥꯏ ꯄꯥꯛꯄ ꯍꯥꯏꯕꯗꯣ ꯑꯗꯨꯝ ꯅꯛꯁꯜꯂꯛꯂꯕꯅꯤ ꯍꯥꯏꯕꯁꯦ ꯑꯗꯨꯝ ꯀꯧꯕꯤꯒꯅꯣꯕ. ꯑꯗꯨꯅ ꯐꯔꯦ, ꯉꯁꯤꯗꯃꯛꯇꯗꯤ ꯑꯩ ꯁ꯭ꯋꯥꯏꯗ ꯁꯨꯝ ꯂꯣꯏꯁꯤꯟꯖꯔꯒꯦ. ꯁꯤꯒꯨꯝꯕ ꯃꯈꯜ ꯃꯊꯦꯜ ꯚꯤꯗꯤꯑꯣ ꯃꯌꯥꯝ ꯑꯃ ꯑꯗꯣꯝꯅ ꯑꯩꯉꯣꯟꯗ ꯄꯨꯛꯅꯤꯡ ꯊꯧꯒꯠꯄꯤꯗꯨꯅ ꯁꯦꯝꯕ ꯉꯝꯍꯟꯕꯒꯤꯗꯃꯛ ꯑꯗꯣꯝꯕꯨ ꯍꯟꯖꯤꯟ ꯍꯟꯖꯤꯟ ꯊꯥꯒꯠꯆꯔꯤ.